이런 나만이 있어. 나오리 꼭 나만 나리나. 나오리 꼭 막고야 나오리 야, 내가 나가 부르게. 이사를 민호가 된다고 이사가 이쪽에 있노. 아빠 이제 용돈 많이 받으리게. 제 허거로 세, 형 등록하고 세. 내가 찾아내 놓으세. 허거로 세. 허거로. ꯑꯩꯈꯣꯏ ꯇꯥꯇꯣꯟꯁꯤꯅꯅꯦ ꯅꯣꯡꯉꯥꯟꯕꯗꯩ ꯅꯨꯃꯤꯠꯇ ꯄꯨꯗ ꯊꯛꯇꯅ ꯂꯩꯕ ꯑꯩ ꯇꯧꯐꯝ ꯆꯥꯐꯝ ꯑꯝꯇ ꯈꯪꯗꯦ ꯌꯨꯝꯁꯤꯗ ꯏꯊꯟꯗ ꯂꯩꯕꯁꯨ ꯇꯜꯂꯤ ꯇꯧꯔꯤꯕ ꯒꯣꯔꯃꯦꯟꯒꯤ ꯊꯕꯛ ꯑꯃ ꯇꯧꯔꯤꯅꯦꯅ ꯂꯥꯛꯏꯅꯤꯗ ꯑꯩꯅ ꯂꯥꯛꯏꯁꯦ ꯑꯗꯨꯒ ꯃꯥꯅ ꯅꯣꯡꯉꯥꯟꯕꯗꯩ ꯅꯨꯃꯤꯠꯇ ꯌꯨ ꯊꯛꯑꯒ ꯑꯗꯨꯝ ꯍꯦꯛꯇ ꯍꯜꯂꯛꯄ ꯑꯣꯐꯤꯁꯀꯨꯝꯕ ꯌꯨ ꯊꯛꯑꯒ ꯍꯜꯂꯛꯄ ꯑꯩ ꯇꯧꯐꯝ ꯆꯥꯐꯝ ꯑꯝꯇ ꯈꯪꯗ꯭ꯔꯦꯗ ꯀꯥ ꯑꯍꯥꯡꯕ ꯑꯃ ꯂꯩꯔꯤꯁꯦ ꯚꯔꯥ ꯁꯥꯟꯗꯣꯛꯑꯁꯤ ꯅꯛꯇ ꯍꯥꯏꯅ ꯇꯥꯔꯦ ꯃꯉꯣꯟꯗ ꯇꯥꯇꯣ ꯀꯩꯅꯣ ꯑꯩꯈꯣꯏꯒꯤ ꯀꯥ ꯑꯍꯥꯡꯕ ꯑꯃ ꯂꯩꯔꯤꯁꯦ ꯚꯔꯥ ꯊꯝꯃꯁꯤꯔꯥ ꯍꯧꯖꯤꯛꯁꯤꯗ ꯅꯤꯁꯥ ꯆꯥꯕ ꯃꯌꯥꯝ ꯑꯃ ꯂꯩꯔꯒ ꯕꯦꯔꯥꯗꯨ ꯀꯥꯔꯣꯏꯗ꯭ꯔꯣ ꯑꯗꯣ ꯁꯥꯇ꯭ꯔꯒꯨꯝꯕ ꯉꯥꯎꯁꯤꯟꯅꯗꯕ ꯑꯉꯥꯡ ꯂꯥꯛꯑꯗꯤ ꯑꯗꯨꯝ ꯊꯝꯃꯁꯤ ꯀꯩꯅꯣ ꯍꯣꯏ ꯁꯥꯇ꯭ꯔ ꯗꯤ ꯅꯤꯁꯥꯗꯤ ꯆꯥꯔꯣ ꯑꯐꯕꯗꯤ ꯑꯣꯏꯕ ꯇꯥꯔꯦ ꯍꯥꯏꯇꯥꯔꯦꯗꯅ ꯉꯥꯎꯁꯤꯟꯅꯒꯅꯨ ꯅꯤꯁꯥ ꯆꯥꯒꯅꯨ ꯐꯖꯅ ꯒ꯭ꯌꯥꯟ ꯇꯥꯅ ꯂꯩꯒꯦꯗꯤ ꯂꯩꯌꯨ ꯍꯥꯏꯇꯥꯔꯦꯗꯅ ꯍꯣꯏ ꯅꯪꯅ ꯐꯅꯕ ꯑꯗꯨꯝ ꯇꯧꯕ ꯌꯥꯔꯦ ꯂꯩꯍꯜꯂꯒꯦꯀꯣ ꯑꯗꯨꯗꯤ ꯂꯥꯛꯑꯒꯗꯤ ꯂꯩꯍꯜꯂꯣ 때문에 그런 딴 생각해봐. 뭐 그리 때문에 이까 한 번에 가. bunga ahangba amabudi lay kana laynaba na bunga 아이 샤먹기. amkhatani layrise nang kai lamdagi 아이 타고 공을 내봐. yani do khoi sida layge harati niyom khadi lay 때문에 거리니요. ꯑꯩꯈꯣꯏꯒꯤ ꯅꯤꯌꯣꯝ ꯍꯥꯏꯕꯕꯨ ꯉꯥꯎꯁꯤꯟꯅꯕ ꯌꯥꯗꯦ ꯌꯨ ꯊꯛꯄ ꯌꯥꯗꯦ ꯀꯥ ꯃꯅꯨꯡꯗ ꯄꯥꯔꯇꯤ ꯇꯧꯕ ꯌꯥꯗꯦ ꯅꯨꯄꯤ ꯑꯉꯥꯡ ꯄꯨꯔꯛꯑꯒ ꯂꯥꯡꯕ ꯌꯥꯗꯦ ꯅꯨꯃꯤꯗꯥꯡ ꯄꯨꯡ 8 ꯇꯥꯗ꯭ꯔꯤꯉꯩꯗ ꯌꯨꯝꯁꯤꯗ ꯆꯪꯉꯛꯄ ꯉꯝꯒꯗꯕ ꯑꯣꯏꯔꯕꯗꯤ ꯂꯩꯌꯨ 때문에 아이 샤먹기 샤 싸움이면서도 그래서 이 때문에 하기면 아이 노인은 가면 이bungo adudi nangna laygadaba kaado hana yengthoklasira 이 때문에 아이 토스. laa adudi Lala, sama sudah lagi kasih. Yang lala sudah ni yang langsung kasih dan lagi itu sih. Yang kerja jauh. 저 잘해요. Sebenarnya kamera yang ada mau sendiri bilang lagi kok. Sudah lagi nuan. 자전 저래. 아니 저 마음에 따라. 어제부터 회의를 보는 줄 알고. 이때 맞는 거지. 저 그런 거 lagi. Baru minta cuma lagi. 어떤 게 저야. Oh yang sih. 나도 머신이 빗 떨어지네.
그냥 소리 소개. 무슨 얘기 시작해? 어떤 거. 어떤 밥 먹으네. 이 남자 이렇게 먹네. 어떤 밥 먹으네. 까이 죽이는 거 봐. 딱 밥이 딱 넣어주려. 이대로 까이 소리. 호시더니네 두슬러 보니까 시스터가 그러거든 나보다 시리네. 이요. 저기 아 시정 좀 보네. 승강이. 신나면. 근데 마땅히 비어서 봉봉 비어 이상도 너무 비어. 그래 이상도 누구 나 아파하네. 시간 좀 필요 없는 거. 이상 분이 오게. 때문에 까이 넣어서 소리 뭐. 야, 레이스야. 시대에 돌아와야든지. 땀되게. Ayo mana ya temen deh lo. 땀되게. Nah bener lu ini. 땀되게. 당신이 안 해도 돼봐. Ya dia. Ngapain mau begini? Nanti subuh sudah dia. 땀나 더 죽었다. Ayo mau. Ayo itu naik. Nah bener lu ini. Nah bener lu ini. Ayo mana itu? Diba? Demo. Nang boleh sana bo. Allee, demo. Je zou de visser gaan, dan maak je dat vol. Zo. Gooi dat niet erop. Ay, dito tato. Bisa kimi yung bo. Sabi ko, Bisa kimi.